ꯍꯧꯖꯤꯛ ꯐꯥꯎꯕꯒꯤ ꯃꯔꯨꯑꯣꯏꯕ ꯄꯥꯎꯗ CAA ꯕꯤꯜꯒꯤ ꯃꯥꯌꯣꯛꯇ ꯃꯤꯌꯥꯝꯅ ꯆꯔꯥ ꯍꯦꯟꯕ ꯌꯥꯎꯅ ꯈꯣꯡꯖꯪ ꯀꯌꯥ ꯆꯪꯁꯤꯜꯂꯤ꯫ ꯃꯍꯩ ꯃꯁꯤꯡꯒꯤ ꯂꯝꯗ ꯑꯍꯦꯟꯕ ꯅꯣꯂꯦꯖ ꯂꯩꯍꯟꯕꯗ ꯑꯣꯖꯥꯁꯤꯡꯒꯤ ꯑꯆꯧꯕ ꯊꯧꯗꯥꯡ ꯂꯩ ꯍꯥꯏꯅ ꯏꯖꯨꯀꯦꯁꯟ ꯃꯤꯅꯤꯁꯇꯔ Th ꯔꯥꯙꯦꯁ꯭ꯌꯥꯝꯅ ꯐꯣꯡꯗꯣꯛꯈ꯭ꯔꯦ꯫ ꯑꯃꯗꯤ ꯃꯤꯇꯣꯞ ꯈꯪꯗꯣꯛꯅꯕ ꯍꯣꯠꯅꯕꯗ ꯑꯁꯥꯝ ꯂꯩꯉꯥꯛꯅ ꯁꯦꯀ꯭ꯌꯨꯔꯤꯇꯤ ꯐꯣꯔꯁꯁꯤꯡꯗ ꯑꯈꯟꯅꯕ ꯗꯤꯚꯥꯏꯁ ꯁꯤꯖꯤꯟꯅꯍꯟꯕ ꯍꯧꯈ꯭ꯔꯦ꯫ ꯈꯨꯔꯨꯝꯖꯔꯤ, ꯇꯥꯏꯝꯁ ꯑꯣꯐ ꯃꯅꯤꯄꯨꯔ ꯅ꯭ꯌꯨꯁ ꯃꯤꯠꯌꯦꯡ ꯇꯥꯕꯤꯔꯤꯕ ꯄꯨꯝꯅꯃꯛꯄꯨ ꯑꯔꯨꯟ ꯕꯂꯥꯅ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯁꯤꯇꯤꯖꯟꯁꯤꯞ ꯑꯦꯃꯦꯟꯗꯃꯦꯟꯠ ꯕꯤꯜ 2016 ꯍꯟꯗꯣꯛꯎ ꯍꯥꯏꯕ ꯗꯥꯕꯤ ꯇꯧꯗꯨꯅ ꯈꯣꯡꯖꯪ ꯆꯪꯁꯤꯟꯕ ꯂꯦꯞꯇ꯭ꯔꯤ꯫ ꯉꯁꯤꯁꯨ ꯃꯤꯌꯥꯝꯅ ꯇꯣꯉꯥꯟ ꯇꯣꯉꯥꯟꯕ ꯃꯐꯝꯁꯤꯡꯗ ꯂꯝꯕꯤ ꯊꯤꯡꯗꯨꯅ ꯈꯣꯡꯖꯪ ꯆꯪꯁꯤꯜꯂꯤ꯫ ꯉꯁꯤꯗꯒꯤ ꯊꯥꯡꯃꯩꯕꯟ ꯌꯨꯅꯥꯏꯇꯦꯗ ꯀ꯭ꯂꯕꯅ CABꯒꯤ ꯃꯥꯌꯣꯛꯇ ꯈꯨꯠꯊꯥꯡ ꯆꯔꯥ ꯍꯦꯟꯕꯒꯤ ꯈꯣꯡꯖꯪ ꯆꯪꯁꯤꯟꯈ꯭ꯔꯦ꯫ ꯊꯥꯡꯃꯩꯕꯟꯒꯤ ꯊꯥꯎ ꯒ꯭ꯔꯥꯎꯟ ꯃꯃꯥꯡꯗ ꯆꯠꯊꯈꯤꯕ ꯍꯪꯒꯔ ꯁ꯭ꯇ꯭ꯔꯥꯏꯛ ꯑꯗꯨꯗ ꯊꯥꯡꯃꯩꯕꯟ ꯌꯨꯅꯥꯏꯇꯦꯗ ꯀ꯭ꯂꯕꯀꯤ ꯊꯧꯃꯤ ꯀꯌꯥꯅ ꯁꯔꯨꯛ ꯌꯥꯈꯤ꯫ CABꯒꯤ ꯃꯥꯌꯣꯛꯇ ꯏꯕ ꯋꯥꯍꯩꯁꯤꯡ ꯊꯥꯕ ꯄ꯭ꯂꯦꯀꯥꯔꯗꯁꯤꯡ ꯊꯦꯠꯈꯤ꯫ ꯂꯣꯏꯅꯅ ꯍꯪꯒꯔ ꯁ꯭ꯇ꯭ꯔꯥꯏꯛꯁꯤꯡꯗ ꯃꯍꯥꯇꯃꯥ ꯒꯥꯟꯙꯤꯒꯤ ꯐꯣꯇꯣ ꯊꯝꯕꯒꯤ ꯆꯠꯅꯕꯤꯁꯨ ꯊꯥꯗꯣꯛꯇꯨꯅ ꯊꯧꯅꯥ ꯐꯔꯕ ꯇꯤꯀꯦꯟꯗ꯭ꯔꯖꯤꯠꯀꯤ ꯐꯣꯇꯣ ꯑꯣꯏꯅ ꯊꯝꯗꯨꯅ ꯈꯣꯡꯖꯪ ꯑꯗꯨ ꯆꯪꯁꯤꯟꯈꯤ꯫ ꯈꯨꯠꯊꯥꯡ ꯆꯔꯥ ꯍꯦꯟꯕꯒꯤ ꯈꯣꯡꯖꯪ ꯑꯗꯨꯒꯤ ꯃꯇꯥꯡꯗ ꯊꯥꯡꯃꯩꯕꯟ ꯌꯨꯅꯥꯏꯇꯦꯗ ꯀ꯭ꯂꯕꯀꯤ ꯚꯥꯏꯁ ꯄ꯭ꯔꯁꯤꯗꯦꯟꯠ ꯄ꯭ꯔꯇꯥꯞꯅ ꯍꯥꯏꯈꯤꯕꯗ, ꯇꯥꯡ 12 ꯐꯥꯎꯕ ꯂꯦꯞꯇꯅ ꯍꯪꯒꯔ ꯁ꯭ꯇ꯭ꯔꯥꯏꯛꯀꯤ ꯈꯣꯡꯖꯪ ꯑꯁꯤ ꯆꯪꯁꯤꯟꯈꯤꯒꯅꯤ꯫ ꯊꯥꯡꯃꯩꯕꯟꯒꯤ ꯑꯄꯨꯟꯕ ꯂꯨꯞ ꯑꯣꯏꯔꯤꯕ ꯀ꯭ꯂꯕ ꯑꯁꯤꯅ ꯆꯪꯁꯤꯟꯒꯗꯕ ꯈꯣꯡꯖꯪꯁꯤꯡꯗ ꯃꯤꯌꯥꯝꯅ ꯃꯇꯦꯡ ꯄꯥꯡꯕꯤꯌꯨ ꯍꯥꯏꯈꯤ꯫ ꯃꯦꯟ ꯄꯦꯛꯅ ꯂꯥꯎꯔꯛꯄ, ꯅꯈꯣꯏ ꯁꯤꯐꯧ ꯇꯧꯒꯗꯕꯅꯤ ꯍꯥꯏꯕ ꯐꯤꯔꯦꯞꯇꯨ ꯊꯥꯡꯃꯩꯕꯟ ꯌꯨꯅꯥꯏꯇꯦꯗ ꯀ꯭ꯂꯕꯅ ꯆꯞ ꯆꯥꯅ ꯃꯗꯨꯒꯤ ꯊꯧꯗꯥꯡꯗꯣ ꯂꯧꯒꯅꯤ꯫ ꯊꯋꯥꯏ ꯐꯥꯎꯕ ꯊꯥꯗꯣꯛꯄꯒꯤ ꯁ꯭ꯇꯦꯖ ꯂꯥꯛꯀꯅꯤ꯫ ꯑꯗꯨꯅ ꯃꯅꯤꯄꯨꯔ ꯂꯩꯉꯥꯛꯅ, ꯁꯦꯟꯇ꯭ꯔꯦꯜ ꯒꯚꯔꯟꯃꯦꯟꯠꯅ ꯁꯤꯒꯤ ꯀꯩꯅꯣꯁꯦ ꯆꯞ ꯆꯥꯕ, ꯃꯁꯤ ꯑꯩꯈꯣꯏ ꯅꯣꯔꯠ ꯏꯁꯀꯤꯗꯃꯛꯇ, ꯃꯅꯤꯄꯨꯔꯒꯤꯗꯃꯛ ꯌꯦꯜꯍꯧꯃꯤꯁꯤꯡ ꯀꯟꯖꯅꯕꯒꯤ ꯌꯦꯡꯉꯀꯥꯟꯗ ꯑꯩꯈꯣꯏ ꯋꯤꯗ꯭ꯔꯣ ꯇꯧꯒꯗꯕꯅꯤ ꯍꯥꯏꯕ ꯋꯥꯐꯝꯁꯦ ꯊꯝꯖꯒꯦ꯫ ꯊꯥꯡꯃꯩꯕꯟ ꯌꯨꯅꯥꯏꯇꯦꯗ ꯀ꯭ꯂꯕꯀꯤ ꯖꯒꯥꯗ ꯃꯇꯨꯡꯗ ꯐꯝꯕꯁꯤꯡꯗ ꯑꯩꯈꯣꯏꯅ ꯑꯩꯈꯣꯏꯒꯤ ꯇꯤꯀꯦꯟꯗ꯭ꯔꯖꯤꯠ, ꯑꯩꯈꯣꯏ ꯏꯔꯥꯕꯣꯠ, ꯊꯪꯒꯥꯜ ꯖꯦꯅꯔꯦꯜꯅꯆꯤꯡꯕ ꯑꯩꯈꯣꯏꯒꯤ ꯂꯨꯆꯤꯡꯕꯁꯤꯡ ꯑꯣꯏꯅ ꯊꯝꯃꯒꯅꯤ꯫ ꯄꯟꯕ ꯌꯥꯏ, ꯉꯔꯥꯡ ꯆꯤꯐ ꯃꯤꯅꯤꯁꯇꯔ ꯑꯦꯟ ꯕꯤꯔꯦꯟꯅ ꯂꯩꯕꯥꯛ ꯑꯁꯤꯒꯤ ꯑꯈꯪ ꯑꯍꯩꯁꯤꯡꯅ CAA ꯕꯤꯜꯗ ꯀꯔꯤ ꯌꯥꯎꯔꯤꯕꯒꯦ ꯍꯥꯏꯕꯗꯨ ꯀꯨꯞꯅ ꯈꯟꯅꯕꯤꯌꯨ ꯍꯥꯏꯅ ꯐꯣꯡꯗꯣꯛꯄ ꯂꯩꯈ꯭ꯔꯕꯅꯤ꯫ ꯑꯗꯨꯝ ꯑꯣꯏꯅꯃꯛ, ꯉꯁꯤꯒꯤ ꯃꯤꯌꯥꯝꯅ ꯄꯥꯝꯂꯤꯕꯁꯤꯡ ꯈꯣꯜꯂꯥ ꯑꯣꯏꯅ ꯂꯥꯎꯔꯝꯂꯕ ꯃꯇꯨꯡ ꯈꯣꯡꯖꯪ ꯑꯣꯏꯅ ꯆꯪꯁꯤꯜꯂꯛꯂꯕ ꯐꯥꯎꯕꯗ ꯉꯁꯤꯒꯤ ꯂꯩꯉꯥꯛ ꯃꯄꯨꯅ ꯃꯤꯌꯥꯝꯗ ꯕꯤꯜ ꯑꯁꯤꯒꯤ ꯃꯇꯥꯡꯗ ꯐꯣꯡꯗꯣꯛꯈꯤꯕ ꯋꯥꯐꯝ ꯂꯝꯗꯝ ꯑꯁꯤꯒꯤ ꯃꯤꯌꯥꯝꯒꯤ ꯊꯃꯣꯏꯗ ꯄꯦꯟꯗꯕ ꯐꯥꯎꯅꯔꯤ꯫ ꯂꯩꯉꯥꯛꯅ ꯍꯥꯏꯔꯤꯕ ꯋꯥꯐꯝ ꯑꯗꯨ ꯀꯗꯥꯏ ꯐꯥꯎꯕ ꯆꯨꯝꯒꯗꯧꯔꯤꯕꯅꯣ, ꯃꯤꯌꯥꯝꯒꯤ ꯇꯥꯜꯂꯤꯕ ꯗꯥꯕꯤ ꯑꯁꯤꯅ ꯀꯗꯥꯏ ꯐꯥꯎꯕ ꯂꯥꯟꯒꯗꯧꯔꯤꯕꯅꯣ ꯍꯥꯏꯕꯗꯨ ꯅꯩꯅꯕ ꯃꯊꯧ ꯇꯥꯔꯤ꯫ ꯑꯗꯨꯝ ꯑꯣꯏꯅꯃꯛ, ꯁꯦꯟꯇꯔ ꯂꯩꯉꯥꯛꯅꯗꯤ CAA bill ꯑꯁꯤ ꯆꯠꯊꯔꯤꯕ ꯔꯥꯖ꯭ꯌ ꯁꯚꯥꯒꯤ ꯕꯖꯦꯠ ꯁꯦꯁꯟ ꯑꯁꯤꯗ ꯁꯨꯡꯁꯣꯏ ꯁꯣꯏꯗꯅ ꯄꯥꯁ ꯇꯧꯗꯨꯅ ꯑꯦꯛ ꯑꯣꯜꯍꯟꯕ ꯍꯥꯏꯕꯁꯤ ꯂꯦꯡꯗꯕ ꯐꯤꯔꯦꯞ ꯑꯃ ꯑꯣꯏꯅ ꯂꯩꯔꯤꯕꯅꯤ꯫ ꯀꯥꯈꯨꯂꯣꯡꯗꯁꯨ ꯉꯁꯤ ꯁꯤꯇꯤꯖꯟꯁꯤꯞ ꯑꯦꯃꯦꯟꯃꯦꯟ ꯕꯤꯜꯒꯤ ꯃꯥꯌꯣꯛꯇ ꯈꯨꯜ ꯑꯗꯨꯒꯤ ꯈꯨꯟꯖꯥꯁꯤꯡꯅ ꯅꯥꯠꯀꯤ ꯑꯣꯏꯕ ꯐꯤꯖꯣꯜ ꯁꯦꯠꯇꯨꯅ ꯂꯝꯗꯝ ꯑꯁꯤꯗ ꯁꯤꯇꯤꯖꯟꯁꯤꯞ ꯑꯦꯃꯦꯟꯃꯦꯟ ꯕꯤꯜ ꯆꯠꯅꯍꯟꯕ ꯌꯥꯔꯣꯏ ꯍꯥꯏꯕꯒꯤ ꯗꯥꯕꯤ ꯇꯧꯗꯨꯅ ꯈꯣꯡꯖꯪ ꯆꯪꯁꯤꯟꯈꯤ꯫ ꯂꯝꯐꯦꯜ ꯁꯅꯥ ꯀꯩꯊꯦꯜꯗꯁꯨ ꯃꯥꯏꯀꯩ ꯑꯗꯣꯝꯒꯤ ꯃꯩꯔꯥ ꯄꯥꯏꯕꯤ ꯑꯃꯁꯨꯡ ꯃꯤꯌꯥꯝꯅ ꯂꯝꯕꯤ ꯊꯤꯡꯖꯤꯟꯗꯨꯅ ꯋꯥꯀꯠ ꯃꯤꯐꯝ ꯆꯪꯁꯤꯟꯈꯤ꯫ ꯑꯃꯔꯣꯝꯗ, ꯀꯛꯋꯥꯗꯁꯨ ꯃꯥꯏꯀꯩ ꯑꯗꯣꯝꯒꯤ ꯃꯤꯌꯥꯝꯅ ꯂꯝꯕꯤꯗ ꯐꯝꯖꯤꯟꯗꯨꯅ ꯂꯝꯕꯤ ꯊꯤꯡꯕꯒꯤ ꯂꯣꯏꯅꯅ ꯈꯣꯡꯖꯪ ꯆꯪꯁꯤꯟꯈꯤ꯫ ꯈꯣꯡꯖꯪꯂꯣꯏꯁꯤꯡꯅ CAA bill pass ꯇꯧꯕ ꯌꯥꯔꯣꯏ, ꯃꯅꯤꯄꯨꯔꯗ ꯕꯤꯜ ꯑꯁꯤ ꯆꯠꯅꯍꯟꯕ ꯌꯥꯔꯣꯏ, ꯕꯤꯜ ꯑꯁꯤ ꯌꯦꯜꯍꯧꯃꯤꯁꯤꯡꯒꯤ ꯌꯦꯛꯅꯕꯅꯤ ꯍꯥꯏꯕꯅꯆꯤꯡꯕ ꯋꯥꯔꯣꯜ ꯏꯕ ꯄ꯭ꯂꯦꯀꯥꯔꯗꯁꯤꯡ ꯁꯤꯖꯤꯟꯅꯗꯨꯅ ꯈꯣꯡꯖꯪ ꯆꯪꯁꯤꯜꯂꯤ꯫ ꯁꯤꯡꯖꯃꯩ ꯄꯥꯔꯀꯤꯡ ꯑꯃꯁꯨꯡ ꯁꯤꯡꯖꯃꯩ ꯆꯤꯉꯥ ꯃꯊꯛꯇꯁꯨ ꯃꯥꯏꯀꯩ ꯑꯗꯣꯝꯒꯤ ꯃꯤꯌꯥꯝꯅ ꯃꯦꯟꯄꯦꯛꯀꯤ ꯈꯣꯡꯖꯪ ꯁꯧꯒꯠꯂꯗꯨꯅ ꯅꯦꯁꯅꯦꯜ ꯍꯥꯏꯋꯦ 102ꯒꯤ ꯂꯝꯕꯤ ꯄꯔꯤꯡꯒꯤ ꯃꯅꯤꯡ ꯊꯪꯕ ꯅꯥꯀꯜꯗ ꯃꯩꯔꯥ ꯄꯥꯏꯕꯤ ꯏꯃꯥ ꯏꯕꯦꯜꯁꯤꯡꯅ ꯐꯝꯖꯤꯟꯗꯨꯅ CAA bill ꯌꯥꯅꯤꯡꯗꯕ ꯐꯣꯡꯗꯣꯛꯄꯒ ꯂꯣꯏꯅꯅ ꯈꯣꯡꯖꯪ ꯆꯪꯁꯤꯟꯈꯤ꯫ ꯎꯔꯤꯄꯣꯛ ꯈꯣꯏꯁꯅꯥꯝ ꯂꯩꯀꯥꯏꯗꯁꯨ ꯀꯥꯡꯆꯨꯞ ꯂꯝꯕꯤ ꯄꯔꯤꯡꯒꯤ ꯁꯔꯨꯛꯇ ꯂꯝꯕꯤ ꯅꯥꯀꯜ ꯑꯃ ꯊꯤꯡꯗꯨꯅ ꯈꯣꯡꯖꯪ ꯆꯪꯁꯤꯟꯈꯤ꯫ ꯃꯤꯌꯥꯝꯅ ꯂꯝꯕꯤ ꯊꯤꯡꯕꯒꯤ ꯈꯣꯡꯖꯪ ꯆꯪꯁꯤꯜꯂꯤꯉꯩ ꯆꯩꯔꯛꯇ ꯄꯨꯂꯤꯁꯀꯤ ꯀꯥꯡꯕꯨ ꯂꯥꯛꯇꯨꯅ ꯈꯣꯡꯖꯪ ꯆꯪꯁꯤꯜꯂꯤꯕꯁꯤꯡ ꯇꯛꯊꯣꯛꯅꯕ ꯍꯣꯠꯅꯕꯗ ꯄꯨꯂꯤꯁ ꯑꯃꯁꯨꯡ ꯈꯣꯡꯖꯪ ꯆꯪꯁꯤꯜꯂꯤꯕ ꯑꯅꯤꯒꯤ ꯃꯔꯛꯇ ꯃꯨꯛꯅꯕꯒꯤ ꯊꯕꯛ ꯊꯣꯛꯈꯤ꯫ ꯄꯨꯂꯤꯁꯅ ꯆꯠꯊꯈꯤꯕ ꯊꯧꯑꯣꯡꯁꯤꯡ ꯈꯣꯡꯖꯪ ꯆꯪꯁꯤꯟꯈꯤꯕ ꯃꯩꯔꯥ ꯄꯥꯏꯕꯤꯁꯤꯡꯅ ꯄꯦꯟꯗꯕ ꯐꯣꯡꯗꯣꯛꯈꯤ꯫ ꯃꯌꯥꯡ ꯏꯝꯐꯥꯜꯗꯁꯨ ꯃꯌꯥꯏ ꯂꯝꯕꯤ ꯄꯔꯤꯡꯒꯤ ꯂꯝꯕꯤ ꯄꯨꯂꯞ ꯊꯤꯡꯗꯨꯅ ꯈꯣꯡꯖꯪ ꯆꯪꯁꯤꯟꯈꯤ꯫ ꯊꯧꯕꯥꯜ ꯕꯖꯥꯔꯗꯁꯨ ꯀꯩꯊꯦꯜ ꯐꯝꯕꯤ ꯏꯃꯥ ꯏꯕꯦꯜꯁꯤꯡ ꯌꯥꯎꯅ ꯃꯥꯏꯀꯩ ꯑꯗꯣꯝꯒꯤ ꯃꯤꯌꯥꯝꯅ ꯋꯥꯀꯠ ꯈꯣꯡꯖꯪ ꯆꯠꯊꯈꯤ꯫ ꯃꯤꯌꯥꯝꯅ ꯆꯪꯁꯤꯟꯈꯤꯕ ꯈꯣꯡꯖꯪ ꯑꯗꯨꯗ ꯃꯔꯝ ꯑꯣꯏꯔꯒ ꯂꯝꯕꯤ ꯆꯠꯊꯣꯛ ꯆꯠꯁꯤꯟꯗ ꯆꯥꯎꯅ ꯑꯋꯥꯕ ꯃꯥꯌꯣꯛꯅꯍꯟꯈꯤ꯫ ꯄꯨꯂꯤꯁꯀꯤ ꯃꯥꯏꯀꯩꯗꯒꯤꯁꯨ ꯂꯝꯕꯤ ꯆꯠꯊꯣꯛ ꯆꯠꯁꯤꯟ ꯇꯧꯔꯤꯕ ꯃꯤꯌꯥꯝꯅ ꯈꯨꯗꯣꯡꯆꯥꯗꯕ ꯃꯥꯌꯣꯛꯅꯕꯗꯒꯤꯗꯃꯛ ꯇ꯭ꯔꯥꯐꯤꯛ ꯄꯨꯂꯤꯁꯀꯤ ꯁꯛꯇꯝ ꯂꯧꯗꯨꯅ ꯂꯝꯕꯤ ꯆꯠꯊꯣꯛ ꯆꯠꯁꯤꯟꯗ ꯁꯦꯝꯗꯣꯛ ꯁꯦꯝꯖꯤꯟ ꯇꯧꯈꯤ꯫ CAA ꯕꯤꯜꯒꯤ ꯃꯥꯌꯣꯛꯇ ꯉꯔꯥꯡꯁꯨ ꯇꯣꯉꯥꯟ ꯇꯣꯉꯥꯟꯕ ꯃꯐꯝꯁꯤꯡꯗ ꯑꯌꯨꯛ ꯅꯨꯃꯤꯗꯥꯡ ꯍꯥꯏꯕ ꯈꯥꯏꯗꯅ ꯃꯤꯌꯥꯝꯅ ꯈꯣꯡꯖꯪ ꯆꯪꯁꯤꯜꯂꯤ꯫ ꯈꯣꯡꯖꯪꯁꯤꯡ ꯑꯁꯤꯒꯤ ꯁꯔꯨꯛ ꯑꯃ ꯑꯣꯏꯅ ꯉꯔꯥꯡ ꯅꯨꯃꯤꯗꯥꯡ ꯈꯥ ꯁꯟꯖꯦꯟꯕꯝ ꯃꯥꯏꯀꯩꯒꯤ ꯌꯨꯊ ꯀꯃꯤꯇꯤꯗ ꯁꯟꯖꯦꯟꯕꯝ ꯑꯃꯁꯨꯡ ꯃꯩꯔꯥ ꯄꯥꯏꯕꯤꯁꯤꯡꯅ ꯁꯤꯟꯗꯨꯅ ꯃꯩꯔꯥꯒꯤ ꯔꯦꯂꯤ ꯆꯠꯈꯤ꯫ ꯈꯣꯡꯖꯣꯝ ꯁꯥꯄꯝ ꯂꯩꯀꯥꯏꯗꯁꯨ ꯉꯔꯥꯡ ꯅꯨꯃꯤꯗꯥꯡ ꯃꯥꯏꯀꯩ ꯑꯗꯣꯝꯒꯤ ꯃꯤꯌꯥꯝꯅ CAA bill ꯌꯥꯅꯤꯡꯗꯕ ꯈꯣꯜꯂꯥꯎ ꯂꯥꯎꯗꯨꯅ ꯃꯩꯔꯥꯒꯤ ꯔꯦꯂꯤ ꯆꯠꯈꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯃꯅꯤꯄꯨꯔꯒꯤ ꯑꯍꯥꯟꯕ 24x7 ꯀꯦꯕ ꯁꯔꯚꯤꯁ ꯑꯣꯏꯔꯤꯕ ꯂꯝꯖꯤꯡꯕ ꯀꯦꯕ ꯁꯔꯚꯤꯁꯅ ꯃꯤꯌꯥꯝꯒꯤ ꯁꯦꯕꯥꯗ ꯂꯩꯖꯔꯤ꯫ ꯑꯄꯥꯝꯕ ꯁꯔꯚꯤꯁ ꯈꯟꯕꯤꯌꯨ꯫ Economy rate rupees 15 per kilometre, standard rate rupees 25 per kilometre, luxury rate rupees 55 per kilometre. ꯃꯅꯤꯄꯨꯔꯒꯤ ꯗꯤꯁꯇ꯭ꯔꯤꯛꯁꯤꯡꯒꯤ ꯃꯔꯨꯑꯣꯏꯅ ꯃꯥꯎ, ꯁꯦꯅꯥꯄꯇꯤ, ꯎꯈ꯭ꯔꯨꯜ, ꯃꯅꯤꯄꯨꯔꯒꯤ ꯃꯄꯥꯜꯒꯤ ꯂꯝꯁꯤꯡ, ꯂꯣꯏꯅꯅ ꯂꯨꯍꯣꯡꯕ ꯑꯃꯗꯤ ꯑꯇꯩ ꯊꯧꯗꯣꯛꯁꯤꯡꯒꯤꯗꯃꯛꯇ ꯑꯈꯟꯅꯕ ꯗꯤꯁꯀꯥꯎꯟꯠ ꯄꯤꯖꯔꯤ꯫ ꯍꯦꯟꯅ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 18001027959 ꯑꯃꯗꯤ 8794613154꯫ ꯑꯩꯈꯣꯏꯒꯤ ꯋꯦꯕꯁꯥꯏꯠ www.lamjingbacab.com꯫ Musicians, singers, dancers, rappers, actors, comedians, any talent. The stage is waiting for you to showcase your hidden talent all over India through Mega Talent Show on Lamjingba Times of Manipur private satellite television channel, which is available at Tata Sky. Prizes: winner rupees 1 lakh, first runners-up rupees 80,000, second runners-up rupees 50,000, seven consolation prizes. Audition on 30th, 31st March, 1st and 2nd April 2019. Last date of enrollment 15 March 2019. Forms available at Tom Office, Uripok, and a college near you. Call 9402991938. HBL Constructions in partners with HBL Architects, providing complete building solutions, building constructions, architectural consultancy, soil testing and structural design, pre-engineered structure, interior design, all kind of building services. Building the future. For more detail, please visit our website www.hblarchitects.com or call us at 8730049186. ꯕ꯭ꯔꯦꯛꯀꯤ ꯃꯇꯨꯡꯗ ꯃꯌꯥꯝ ꯑꯃꯨꯛꯀ ꯍꯟꯅ ꯇꯔꯥꯝꯅ ꯑꯣꯛꯆꯔꯤ꯫ ꯃꯍꯩ ꯃꯁꯤꯡꯒꯤ ꯂꯝꯗ ꯑꯍꯦꯟꯕ ꯅꯣꯂꯦꯖ ꯂꯩꯍꯟꯕꯗ ꯑꯣꯖꯥꯁꯤꯡꯒꯤ ꯑꯆꯧꯕ ꯊꯧꯗꯥꯡ ꯂꯩ ꯍꯥꯏꯅ ꯏꯖꯨꯀꯦꯁꯟ ꯃꯤꯅꯤꯁꯇꯔ Th ꯔꯥꯙꯦꯁ꯭ꯌꯥꯝꯅ ꯐꯣꯡꯗꯣꯛꯈ꯭ꯔꯦ꯫ ꯋꯥꯐꯝ ꯑꯁꯤ ꯉꯁꯤ ꯂꯝꯐꯦꯜꯄꯥꯠꯇ ꯂꯩꯕ SCERTꯒꯤ ꯃꯜꯇꯤꯄꯔꯄꯁ ꯍꯣꯜꯗ ꯄꯥꯡꯊꯣꯛꯄ ꯃꯅꯤꯄꯨꯔ ꯗꯤꯛꯁꯥ ꯀꯧꯕ ꯋꯦꯕꯁꯥꯏꯠ ꯑꯃ ꯃꯤꯌꯥꯝꯗ ꯐꯣꯡꯗꯣꯛꯄꯒꯤ ꯊꯧꯔꯝꯗ ꯍꯥꯏꯈꯤꯕꯅꯤ꯫ Directorate of State Council of Educational Research and Training, SCERTꯅ ꯁꯤꯟꯗꯨꯅ ꯄꯥꯡꯊꯣꯛꯄ ꯊꯧꯔꯝ ꯑꯗꯨꯗ ꯏꯖꯨꯀꯦꯁꯟ ꯃꯤꯅꯤꯁꯇꯔ Th ꯔꯥꯙꯦꯁ꯭ꯌꯥꯝꯅ ꯃꯈꯥ ꯇꯥꯅ ꯃꯍꯩ ꯃꯁꯤꯡꯒꯤ ꯂꯝꯗ ꯍꯦꯟꯅ ꯈꯪꯍꯟꯅꯕ Digital Infrastructure for Knowledge Sharing ꯗꯤꯛꯁꯥ ꯀꯧꯕ ꯋꯦꯕꯁꯥꯏꯠ ꯑꯃ SCERTꯅ ꯃꯄꯨꯡ ꯑꯣꯏꯔꯒ ꯃꯤꯌꯥꯝꯗ ꯄꯨꯊꯣꯛꯄꯁꯤ ꯌꯥꯝꯅ ꯐꯩ꯫ ꯃꯁꯤꯅ ꯑꯣꯖꯥꯁꯤꯡꯗ ꯑꯍꯦꯟꯕ ꯋꯥꯈꯜꯂꯣꯟ ꯀꯌꯥ ꯄꯤꯕ ꯉꯝꯂꯒꯅꯤ꯫ ꯏꯖꯨꯀꯦꯁꯟ ꯁꯤꯁꯇꯦꯝꯗ ꯑꯍꯣꯡꯕ ꯄꯨꯔꯛꯅꯕ ꯁꯔꯀꯥꯔ ꯑꯁꯤꯅ ꯁ꯭ꯀꯨꯜ ꯐꯒꯠꯍꯟꯁꯤ ꯍꯥꯏꯕ ꯊꯧꯔꯥꯡ ꯑꯃꯁꯨ ꯄꯥꯏꯈꯠꯄ ꯍꯧꯔꯦ꯫ ꯑꯋꯥꯡ ꯅꯣꯡꯄꯣꯛꯀꯤ ꯑꯣꯏꯅ ꯑꯍꯥꯟꯕ ꯑꯣꯏꯔꯤꯕ ꯋꯦꯕꯁꯥꯏꯠ ꯑꯁꯤꯅ ꯑꯣꯖꯥꯁꯤꯡꯗ ꯀꯥꯟꯅꯕ ꯀꯌꯥ ꯄꯤꯕ ꯉꯝꯂꯒꯅꯤ꯫ ꯑꯣꯖꯥꯁꯤꯡꯅ ꯃꯍꯩꯔꯣꯏꯁꯤꯡꯕꯨ ꯅꯤꯡꯊꯤꯅ ꯂꯣꯏꯅꯕꯒꯤ ꯍꯩꯅꯕꯤ ꯊꯝꯒꯗꯕꯅꯤ꯫ ꯃꯍꯩ ꯃꯁꯤꯡ ꯐꯒꯠꯍꯟꯕꯗ ꯑꯆꯧꯕ ꯊꯧꯗꯥꯡ ꯂꯧꯕꯤꯌꯨ ꯍꯥꯏꯈꯤ꯫ SCERT ꯁꯤ one of the most important departments, ꯑꯗꯨꯅ ꯌꯨꯅꯤꯠꯁ꯫ ꯃꯁꯤꯗꯩꯁꯤꯗ ꯇꯦꯛꯅꯣꯂꯣꯖꯤ ꯁꯤꯖꯤꯟꯅꯔꯛꯄ, ꯑꯩꯅ ꯉꯁꯥꯏ ꯌꯦꯡꯖꯕꯗ ꯁꯤꯒꯤ ꯗꯤꯛꯁꯥ, Digital Infrastructure for Knowledge Sharing ꯍꯥꯏ꯫ ꯑꯩꯈꯣꯏꯗ ꯂꯩꯔꯤꯕ ꯅꯣꯂꯦꯖ ꯃꯌꯥꯝ, ꯑꯇꯣꯞꯄꯗ ꯂꯩꯔꯤꯕ ꯃꯌꯥꯝꯁꯤ ꯁꯦꯌꯔ ꯇꯧꯃꯤꯟꯅꯕꯒꯤ, ꯑꯃꯒ ꯑꯃꯒ ꯑꯦꯖꯨꯀꯦꯠ ꯇꯧꯅꯕꯒꯤ, ꯑꯗꯨꯒꯤ ꯀꯣꯃꯟ ꯑꯣꯏꯕ ꯄ꯭ꯂꯦꯠꯐꯣꯔꯝ ꯑꯃ ꯑꯗꯨ ꯗꯔꯀꯥꯔ ꯂꯩꯕꯗꯣ ꯉꯁꯤ SCERTꯅ ꯑꯩꯈꯣꯏꯒꯤ ꯁ꯭ꯇꯦꯠꯀꯤ ꯑꯣꯏꯅ ꯄꯤꯕꯤꯔꯦ꯫ ꯃꯁꯤ ꯌꯥꯝ ꯂꯥꯏꯕꯛ ꯐꯕꯅꯦ ꯈꯟꯖꯩ꯫ ꯑꯩꯅ ꯑꯄꯤꯜ ꯇꯧꯖꯅꯤꯡꯕꯗꯤ ꯃꯌꯥꯝꯗ, ꯑꯦꯅꯤꯊꯤꯡ ꯑꯩꯈꯣꯏꯅ ꯀꯩꯅꯣꯝꯃ ꯁꯤꯖꯤꯟꯅꯕ ꯃꯇꯝꯗ, after using it, after trying it out, apply ꯇꯧꯔ ꯁꯤꯖꯤꯟꯅꯔ ꯃꯇꯨꯡꯗ, ꯃꯗꯨꯗ ꯑꯩꯈꯣꯏꯗ ꯅꯨꯡꯉꯥꯏꯕ꯭ꯔꯥ ꯅꯨꯡꯉꯥꯏꯇꯕ꯭ꯔꯥ, ꯑꯁꯣꯏꯕ ꯀꯔꯤ ꯂꯩꯔꯤ, ꯑꯋꯥꯠꯄ ꯀꯔꯤ ꯂꯩꯔꯤ, ꯑꯐꯕ ꯀꯔꯤꯅꯣ, what are the strengths and what are the weaknesses of this Diksha ꯍꯥꯏꯕꯁꯤ we must give feedback. ꯑꯩꯈꯣꯏ ꯑꯣꯖꯥꯁꯤꯡ, ꯑꯩꯈꯣꯏ ꯑꯌꯥꯝꯕꯁꯤ ꯄꯣꯠ ꯑꯃ ꯄꯤꯈ꯭ꯔꯦ, ꯀꯝꯄ꯭ꯌꯨꯇꯔ ꯏꯟꯁꯇꯣꯜ ꯇꯧꯈ꯭ꯔꯦ, ꯀꯝꯄ꯭ꯌꯨꯇꯔꯗꯨ whether it is functioning or not, is there any problem or not, you never come back to us. So feedback giving is also a very important component of education or learning. NCTE ꯑꯃꯗꯤ ꯗꯤꯛꯁꯥ ꯅ꯭ꯌꯨ ꯗꯦꯜꯂꯤꯒ ꯄꯨꯜꯂꯒ SCERTꯅ ꯄꯨꯊꯣꯛꯄ ꯃꯅꯤꯄꯨꯔ ꯗꯤꯛꯁꯥ ꯃꯤꯌꯥꯝꯗ ꯐꯣꯡꯗꯣꯛꯄꯒꯤ ꯊꯧꯔꯝ ꯑꯗꯨꯗ SCERTꯒꯤ ꯁꯦꯀ꯭ꯔꯦꯇꯔꯤ M Yaiskul Meitei IAS, SCERTꯒꯤ director doctor M ꯃꯤꯅꯥꯀꯨꯃꯥꯔꯤ ꯗꯦꯕꯤ ꯑꯃꯗꯤ ꯗꯤꯛꯁꯥ ꯇꯤꯝꯒꯤ ꯇꯤꯝ ꯂꯤꯗ ꯏꯝꯄ꯭ꯂꯤꯃꯦꯟꯇꯦꯁꯟ ꯁꯔꯊꯛ ꯁꯔꯇꯥꯄꯇꯤꯁꯨ ꯊꯧꯔꯝ ꯃꯄꯨ ꯑꯣꯏꯅ ꯁꯔꯨꯛ ꯌꯥꯈꯤ꯫ ꯁꯦꯀ꯭ꯔꯦꯇꯔꯤ M Yaiskul Meitei IASꯅ ꯍꯥꯏꯈꯤꯕꯗ, SCERTꯅ ꯇꯣꯉꯥꯟ ꯇꯣꯉꯥꯟꯕ ꯇ꯭ꯔꯦꯅꯤꯡ ꯀꯌꯥ ꯄꯥꯡꯊꯣꯛꯂꯤ꯫ ꯑꯅꯧꯕ ꯇꯦꯛꯅꯣꯂꯣꯖꯤ ꯀꯌꯥ ꯁꯤꯖꯤꯟꯅꯔꯛꯄ ꯍꯧꯕꯁꯤ ꯌꯥꯝꯅ ꯑꯐꯕ ꯑꯃꯅꯤ꯫ ꯑꯣꯖꯥꯁꯤꯡꯅ ꯗꯤꯛꯁꯥꯒꯤ ꯀꯥꯟꯅꯕꯁꯤꯡ ꯂꯧꯕꯤꯌꯨ ꯍꯥꯏꯈꯤ꯫ ꯃꯣꯕꯥꯏꯜꯒꯤ ꯀꯝꯄ꯭ꯌꯨꯇꯔꯒꯤ ꯑꯦꯞꯁꯤ ꯌꯥꯝ ꯂꯥꯏꯅ ꯁꯤꯖꯤꯟꯅꯔꯒ ꯑꯣꯖꯥꯁꯤꯡꯅ ꯀ꯭ꯂꯥꯁꯔꯨꯝꯗ ꯃꯗꯨꯒꯤ ꯀꯥꯟꯅꯕ ꯐꯪꯍꯟꯕ, ꯂꯦꯁꯟ ꯐꯪꯍꯟꯕ ꯃꯇꯣꯝꯇ ꯃꯔꯨꯑꯣꯏꯅ ꯑꯩ ꯍꯧꯖꯤꯛꯀꯤ ꯇ꯭ꯔꯦꯅꯤꯡꯒꯤ ꯁꯔꯨꯛꯇꯨ ꯍꯦꯟꯅ ꯃꯄꯥꯡꯒꯜ ꯀꯟꯈꯠꯍꯟꯅꯤꯡꯉꯤ꯫ ꯑꯗꯣ ꯑꯩꯅꯁꯨ ꯃꯗꯨꯒꯤ ꯃꯇꯥꯡꯗꯁꯨ ꯌꯦꯡꯁꯤꯟꯒꯅꯤ꯫ BJPꯅ ꯂꯨꯆꯤꯡꯕ ꯑꯁꯥꯝ ꯁꯔꯀꯥꯔꯅ ꯃꯤꯇꯣꯞꯁꯤꯡ, ꯃꯔꯨꯑꯣꯏꯅ ꯕꯪꯒ꯭ꯂꯥꯗꯦꯁꯤꯁꯤꯡꯕꯨ ꯃꯁꯛ ꯈꯪꯗꯣꯛꯅꯕ ꯑꯃꯗꯤ ꯃꯔꯤ ꯂꯩꯅꯅ ꯊꯤꯕ ꯍꯨꯝꯕꯒꯤ ꯊꯕꯛ ꯆꯠꯊꯕꯗ ꯑꯅꯧꯕ ꯄꯥꯝꯕꯩ ꯀꯌꯥ ꯁꯤꯖꯤꯟꯅꯒꯗꯧꯔꯤ꯫ ꯑꯁꯥꯝꯒꯤ Special Director General of Police Bhaskar Jyoti ꯃꯍꯟꯇꯅ ꯍꯤꯔꯝ ꯑꯁꯤꯒꯤ ꯃꯇꯥꯡꯗ ꯐꯤꯜꯗ ꯃꯊꯧ ꯇꯧꯔꯤꯕ ꯁ꯭ꯇꯦꯠ ꯑꯁꯤꯒꯤ ꯄꯨꯂꯤꯁ ꯄꯥꯔꯁꯅꯦꯜꯁꯤꯡ ꯑꯃꯗꯤ ꯃꯊꯧ ꯇꯧꯒꯗꯧꯔꯤꯕꯁꯤꯡꯗ ꯀꯝꯄ꯭ꯌꯨꯇꯔ ꯗꯤꯚꯥꯏꯁ ꯑꯃ ꯁꯤꯖꯤꯟꯅꯍꯟꯗꯨꯅ ꯅꯤꯌꯝꯒꯤ ꯋꯥꯡꯃꯗ ꯆꯪꯂꯛꯄ ꯃꯤꯇꯣꯞꯁꯤꯡꯕꯨ ꯈꯪꯗꯣꯛꯅꯅꯕ ꯍꯣꯠꯅꯔꯒꯅꯤ ꯍꯥꯏꯈꯤ꯫ ꯃꯍꯥꯛꯅ ꯍꯥꯏꯈ꯭ꯔꯦ, GPS ꯌꯥꯎꯕ ꯗꯤꯚꯥꯏꯁ ꯑꯗꯨꯒꯤ ꯃꯇꯦꯡꯅ ꯃꯤꯑꯣꯏ ꯑꯃꯒꯤ ꯐꯣꯇꯣ, ꯕꯥꯏꯑꯣꯃꯦꯇ꯭ꯔꯤꯛꯁ ꯑꯃꯗꯤ ꯑꯇꯣꯞꯄ ꯃꯔꯨꯑꯣꯏꯕ ꯗꯇꯥ ꯀꯌꯥ ꯂꯧꯕ ꯉꯝꯕꯒ ꯂꯣꯏꯅꯅ ꯗꯇꯥꯁꯤꯡ ꯑꯗꯨ ꯍꯦꯗꯀ꯭ꯋꯥꯔꯇꯔꯁꯤꯡꯗ ꯑꯊꯨꯕ ꯃꯇꯝꯗ ꯊꯥꯕ ꯉꯝꯂꯒꯅꯤ꯫ ꯃꯤꯇꯣꯞ ꯈꯪꯗꯣꯛꯄꯗ ꯁꯤꯖꯤꯟꯅꯒꯗꯧꯔꯤꯕ ꯗꯤꯚꯥꯏꯁ ꯑꯁꯤꯒꯤ ꯃꯃꯜꯅ ꯗꯤꯚꯥꯏꯁ ꯑꯃꯗ ꯂꯨꯄꯥ ꯂꯥꯈ 1ꯅꯤ꯫ ꯗꯤꯚꯥꯏꯁ ꯑꯁꯤ ꯁꯤꯖꯤꯟꯅꯗꯨꯅ ꯃꯄꯥꯟ ꯂꯩꯕꯥꯛꯇꯒꯤ ꯂꯥꯛꯄ ꯃꯤꯑꯣꯏ 950 ꯔꯣꯝ ꯈꯪꯗꯣꯛꯄ ꯉꯝꯈ꯭ꯔꯦ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪꯒ꯫ ꯐꯔꯅꯤꯆꯔ ꯏꯟꯗꯁꯇ꯭ꯔꯤꯗ ꯆꯍꯤ 15 ꯍꯦꯟꯅ ꯑꯦꯛꯁꯄꯤꯔꯤꯌꯦꯟꯁ ꯂꯩꯔꯕ ꯃꯣꯕꯦꯜ ꯐꯔꯅꯤꯆꯔ ꯉꯁꯤ ꯃꯅꯤꯄꯨꯔꯗ ꯆꯍꯤ 4 ꯃꯄꯨꯡ ꯐꯥꯅ ꯔꯤꯇꯦꯜ ꯁ꯭ꯇꯣꯔꯁ ꯑꯅꯤꯅ ꯃꯤꯌꯥꯝꯒꯤ ꯁꯦꯕꯥ ꯄꯤꯖꯔꯤ꯫ ꯃꯤꯌꯥꯝꯅ ꯁꯔꯚꯤꯁ ꯚꯔꯇꯤꯀꯦꯜꯁꯤꯡ ꯑꯁꯤꯒꯤ ꯈꯨꯗꯣꯡꯆꯥꯕ ꯂꯧꯕꯤꯌꯨ꯫ ꯉꯁꯤꯃꯛ ꯂꯦꯡꯁꯤꯟꯕꯤꯔꯛꯁꯤ ꯃꯣꯕꯦꯜ ꯐꯔꯅꯤꯆꯔ, ꯀ꯭ꯋꯥꯀꯩꯊꯦꯜ near Imphal College. The Great Wedding Sale by Mobile Furniture. ꯂꯩꯖꯕ ꯒ꯭ꯔꯤꯟ ꯀꯦꯟ ꯏꯟꯗꯁꯇ꯭ꯔꯤꯁ꯫ ꯃꯁꯤꯗ ꯀꯃꯔꯁꯤꯌꯦꯜ ꯀꯤꯆꯟ ꯏꯀ꯭ꯋꯤꯞꯃꯦꯟꯠꯁ ꯑꯃꯗꯤ ꯕꯦꯀꯔꯤ ꯑꯥꯏꯇꯦꯝ ꯃꯈꯜ ꯁꯨꯅ ꯐꯪꯕꯤꯔꯒꯅꯤ꯫ We're very, very thankful for Green Cane Industries and what they have done for us so far. So together, we think Green Cane Industries is the best. We believe in the service of Green Cane Industries. Green Cane Industries is the best. And Green Cane Industries is the best. Green ꯀꯦꯟ ꯏꯟꯗꯁꯇ꯭ꯔꯤꯁꯀꯤ ꯑꯥꯐꯇꯔ ꯁꯦꯜ ꯁꯥꯔꯚꯤꯁ ꯑꯁꯤ ꯌꯥꯝꯅ ꯄꯦꯟꯅꯤꯡꯉꯥꯏ ꯑꯣꯏ꯫ ꯑꯦꯟꯇꯔꯄ꯭ꯔꯤꯅꯔꯁꯤꯡꯅ ꯒ꯭ꯔꯤꯟ ꯀꯦꯟ ꯏꯟꯗꯁꯇ꯭ꯔꯤꯁꯇ ꯑꯗꯨꯝ ꯗꯤꯄꯦꯟ ꯇꯧꯕ ꯌꯥꯅꯤ ꯍꯥꯏꯕꯁꯤ ꯑꯩꯒꯤ ꯊꯥꯖꯕꯅꯤ꯫ We trust only Green Cane Industry. Green Cane Industry is the best. We love the quality of Green Cane Industry. Green Cane Industry is the best. Green Cane Industries is the best. ꯑꯗꯣꯝꯁꯨ ꯑꯃꯨꯛꯇꯪ ꯂꯦꯡꯁꯤꯟꯕꯤꯔꯛꯇꯨꯅ ꯑꯀꯨꯞꯄ ꯃꯔꯣꯜꯒꯤꯗꯃꯛꯇ ꯇꯥꯟꯅꯕꯤꯌꯨ꯫ ꯑꯩꯈꯣꯏꯒꯤ ꯑꯦꯗ꯭ꯔꯦꯁ, ꯒ꯭ꯔꯤꯟ ꯀꯦꯟ ꯏꯟꯗꯁꯇ꯭ꯔꯤꯁ, ꯋꯥꯍꯦꯡꯕꯝ ꯂꯩꯀꯥꯏ, SBI ATM building. Green Cane Industries for better baking. ꯕ꯭ꯔꯦꯛꯀꯤ ꯃꯇꯨꯡꯗ ꯃꯌꯥꯝ ꯑꯃꯨꯛꯀ ꯍꯟꯅ ꯇꯔꯥꯝꯅ ꯑꯣꯛꯆꯔꯤ꯫ ꯑꯦꯒ꯭ꯔꯤꯀꯜꯆꯔꯦꯜ ꯇꯦꯛꯅꯣꯂꯣꯖꯤ ꯃꯦꯅꯦꯖꯃꯦꯟꯠ ꯑꯦꯖꯦꯟꯁꯤ, ꯑꯠꯃꯥ, ꯊꯧꯕꯥꯜꯅ ꯁꯤꯟꯗꯨꯅ ꯊꯥ ꯑꯁꯤꯒꯤ 4ꯗꯒꯤ ꯍꯧꯗꯨꯅ ꯂꯤꯂꯣꯡ ꯕ꯭ꯂꯣꯛꯇ ꯀꯦꯄꯥꯁꯤꯇꯤ ꯕꯤꯜꯗꯤꯡ ꯄ꯭ꯔꯣꯒ꯭ꯔꯥꯝꯒꯤ ꯃꯈꯥꯗ ꯆꯠꯊꯔꯛꯈꯤꯕ ꯇ꯭ꯔꯦꯅꯤꯡ ꯄ꯭ꯔꯣꯒ꯭ꯔꯥꯝ ꯉꯁꯤꯁꯨ ꯃꯈꯥ ꯇꯥꯅ ꯆꯠꯊꯔꯤ꯫ ꯄ꯭ꯔꯣꯒ꯭ꯔꯥꯝ ꯑꯗꯨꯒꯤ ꯁꯔꯨꯛ ꯑꯃ ꯑꯣꯏꯅ ꯑꯣꯏꯅꯥꯝ ꯁꯑꯣꯝꯕꯨꯡ ꯉꯥꯉꯧꯂꯥꯛꯄ ꯁꯦꯜꯐ ꯍꯦꯜꯞ ꯒ꯭ꯔꯨꯞꯀꯤ ꯃꯦꯝꯕꯔꯁꯤꯡꯗ ꯄꯣꯁ ꯃꯦꯅꯦꯖꯃꯦꯟꯠꯒꯤ ꯐꯤꯜ ꯍꯥꯏꯕ ꯍꯤꯔꯝ ꯑꯁꯤꯗ ꯇ꯭ꯔꯦꯅꯤꯡ ꯄꯤꯔꯤ꯫ ꯇ꯭ꯔꯦꯅꯤꯡ ꯄ꯭ꯔꯣꯒ꯭ꯔꯥꯝ ꯑꯗꯨꯗ ꯁꯔꯨꯛ ꯌꯥꯈꯤꯕ ꯑꯠꯃꯥꯒꯤ ꯑꯦꯁꯤꯁꯇꯦꯟꯠ ꯇꯦꯛꯅꯣꯂꯣꯖꯤ ꯃꯦꯅꯦꯖꯔ ꯋꯥꯏ ꯑꯣꯃꯤꯇꯥꯅ ꯂꯧ ꯂꯣꯛꯄ ꯂꯣꯏꯈ꯭ꯔꯕ ꯃꯇꯨꯡꯗ ꯍꯥꯡꯗꯨꯅ ꯂꯩꯔꯤꯕ ꯂꯧꯐꯝꯁꯤꯡꯗ ꯂꯧꯃꯤꯁꯤꯡꯅ ꯃꯇꯝꯒ ꯆꯥꯟꯅꯕ ꯃꯍꯩ ꯃꯔꯣꯡꯁꯤꯡ ꯊꯥꯅꯅꯕ ꯑꯃꯗꯤ ꯊꯥꯔꯤꯕ ꯃꯍꯩ ꯃꯔꯣꯡꯁꯤꯡ ꯑꯗꯨꯗ ꯇꯥꯔꯛꯄ ꯃꯇꯝ ꯃꯇꯝꯒꯤ ꯑꯣꯏꯕ ꯂꯥꯏꯅꯥ ꯇꯤꯟꯅꯥꯗꯒꯤ ꯉꯥꯛꯊꯣꯛꯅꯕꯒꯤ ꯄꯥꯝꯕꯩꯁꯤꯡ ꯂꯧꯃꯤꯁꯤꯡꯗ ꯁꯨꯒꯥꯏꯅ ꯇꯥꯛꯈꯤ꯫ ꯑꯣꯏꯒꯅꯤ ꯑꯣꯏꯇꯥꯔꯗꯤ ꯃꯣꯏꯗ ꯃꯥꯔꯀꯦꯠ ꯆꯪꯕꯒꯤ ꯆꯥꯡꯁꯤꯁꯨ ꯋꯥꯡꯉꯛꯇꯣꯏꯅꯦꯕ꯫ ꯑꯗꯣ ꯇꯤꯟꯁꯦ ꯍꯧꯖꯤꯛ ꯑꯩꯈꯣꯏ ꯁꯤꯁꯦ ꯇꯤꯟ ꯍꯤꯗꯥꯛꯁꯦ ꯑꯔꯩꯕꯤꯗ ꯆꯥꯏꯕꯤꯗꯦꯕ꯫ ꯑꯗꯩ ꯑꯦꯐꯤꯠꯁꯤꯀꯣ ꯑꯌꯥꯝꯕꯅ ꯆꯥꯏꯔꯤꯁꯦ ꯏꯃꯤꯗꯥꯀ꯭ꯂꯣꯄ꯭ꯔꯤꯠ, ꯑꯦꯁꯤꯇꯥꯃꯤꯄ꯭ꯔꯤꯠ, ꯑꯗꯒꯤ ꯁꯥꯏꯄꯔꯃꯦꯊ꯭ꯔꯤꯟꯁꯦ ꯁꯤꯖꯤꯟꯅꯩꯀꯣ꯫ ꯚꯥꯔꯠꯀꯤ ꯏꯍꯥꯟ ꯍꯥꯟꯕ ꯏꯟꯖꯤꯟ ꯌꯥꯎꯗꯅ ꯆꯦꯟꯕ ꯇ꯭ꯔꯦꯟ ꯕꯟꯗꯦ ꯚꯥꯔꯠ ꯑꯦꯛꯁꯄ꯭ꯔꯦꯁ ꯊꯥ ꯑꯁꯤꯒꯤ 15ꯗ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯝꯊꯥꯒꯗꯧꯔꯤ꯫ ꯍꯥꯟꯅ ꯇ꯭ꯔꯦꯟ 18 ꯀꯧꯔꯝꯕ ꯑꯗꯨ ꯔꯦꯜꯋꯦ ꯃꯤꯅꯤꯁꯇꯔ ꯄꯤꯌꯨꯁ ꯒꯣꯌꯜꯅ ꯅꯧꯅ ꯕꯟꯗꯦ ꯚꯥꯔꯠ ꯑꯦꯛꯁꯄ꯭ꯔꯦꯁ ꯍꯥꯏꯅ ꯃꯤꯡꯊꯣꯟꯈꯤꯕꯅꯤ꯫ ꯍꯥꯏꯔꯤꯕ ꯇ꯭ꯔꯦꯟ ꯑꯁꯤ ꯆꯦꯟꯅꯥꯏꯗ ꯂꯩꯕ ꯏꯟꯇꯤꯒ꯭ꯔꯦꯜ ꯀꯣꯆ ꯐꯦꯛꯇꯔꯤꯅ ꯁꯥꯕꯅꯤ ꯍꯥꯏꯔꯤ꯫ ꯄꯟꯕ ꯌꯥꯕꯗꯤ ꯗꯦꯜꯂꯤ ꯑꯃꯗꯤ ꯕꯥꯔꯥꯅꯥꯁꯤꯒꯤ ꯃꯔꯛꯇ ꯆꯦꯟꯒꯗꯧꯔꯤꯕ ꯇ꯭ꯔꯦꯟ ꯑꯁꯤ ꯄꯨꯡꯗ ꯀꯤꯂꯣꯃꯤꯇꯔ 180 ꯌꯥꯡꯅ ꯆꯦꯟꯗꯨꯅ ꯂꯩꯕꯥꯛ ꯑꯁꯤꯒꯤ ꯈ꯭ꯋꯥꯏꯗꯒꯤ ꯌꯥꯡꯕ ꯇ꯭ꯔꯦꯟ ꯑꯃ ꯑꯣꯏꯒꯗꯧꯔꯤ꯫ ꯃꯦꯘꯥꯂꯌꯥꯒꯤ ꯒꯥꯔꯣ ꯍꯤꯜꯁꯇ ꯄꯨꯂꯤꯁꯅ ꯃꯥꯜ ꯄꯨꯕ ꯇ꯭ꯔꯛꯁꯤꯡꯗꯒꯤ ꯅꯤꯌꯝꯒꯤ ꯋꯥꯡꯃꯗ ꯀꯣꯏꯂꯥ ꯄꯨꯔꯝꯕꯁꯤꯡ ꯐꯥꯕꯒꯤ ꯊꯕꯛ ꯆꯠꯊꯔꯤꯉꯩ ꯃꯔꯛꯇ ꯉꯁꯤ ꯑꯌꯨꯛ ꯑꯉꯟꯕꯗ ꯑꯋꯥꯡ ꯊꯪꯕ ꯒꯥꯔꯣ ꯍꯤꯜꯁꯇ ꯗꯤꯁꯇ꯭ꯔꯤꯛ ꯄꯨꯂꯤꯁꯅ ꯅꯤꯌꯝꯒꯤ ꯋꯥꯡꯃꯗ ꯀꯣꯏꯂꯥ ꯄꯨꯔꯛꯄ ꯇ꯭ꯔꯛ ꯇꯔꯨꯛ ꯐꯥꯈ꯭ꯔꯦ ꯍꯥꯏꯔꯤ꯫ ꯇ꯭ꯔꯛ ꯇꯔꯨꯛ ꯑꯗꯨꯒꯤ ꯑꯦꯁꯀꯣꯔꯠ ꯑꯣꯏꯅ ꯂꯥꯛꯄ ꯂꯅꯥꯏ ꯀꯥꯔ ꯑꯃꯁꯨ ꯐꯥꯔꯦ ꯍꯥꯏꯔꯤ꯫ ꯐꯥꯒꯠꯂꯕ ꯒꯥꯔꯤꯁꯤꯡ ꯑꯗꯨꯗꯒꯤ ꯃꯩꯇꯥꯟ ꯇꯣꯟ 2 ꯐꯥꯒꯠꯈ꯭ꯔꯦ ꯍꯥꯏꯔꯤ꯫ ꯍꯧꯖꯤꯛ ꯃꯦꯘꯥꯂꯌꯥꯗ ꯀꯣꯏꯂꯥꯒꯤ ꯋꯥꯊꯣꯛ ꯆꯥꯎꯅ ꯂꯩꯔꯤꯕꯅꯤ꯫ ꯉꯁꯤ ꯑꯌꯨꯛ ꯐꯣꯡꯅꯈꯤꯕ ꯄꯥꯎꯆꯦꯁꯤꯡꯗ ꯀꯔꯤ ꯀꯔꯤ ꯃꯔꯨꯑꯣꯏꯕ ꯄꯥꯎ ꯌꯥꯎꯔꯤꯕꯒꯦ ꯍꯥꯏꯕꯗꯨ ꯃꯌꯥꯝ ꯄꯨꯟꯅ ꯑꯃꯨꯛ ꯃꯤꯠꯌꯦꯡ ꯇꯥꯃꯤꯟꯅꯁꯤ꯫ ꯁꯉꯥꯏ ꯑꯦꯛꯁꯄ꯭ꯔꯦꯁ, CAB ꯀꯟꯁꯤꯜꯂꯕ ꯃꯤꯌꯥꯝꯒꯤ ꯈꯣꯡꯖꯪ ꯍꯧꯈ꯭ꯔꯦ꯫ ꯏꯃꯣꯁꯟꯅ ꯃꯥꯡ ꯊꯥꯗꯨꯅ ꯊꯕꯛ ꯇꯧꯕꯤꯒꯅꯨ, ꯆꯤꯐ ꯃꯤꯅꯤꯁꯇꯔ꯫ ꯄꯥꯁ ꯇꯧꯔꯕꯗꯤ ꯃꯤꯖꯣꯔꯥꯝꯒꯤ BJP unit ꯃꯨꯊꯠꯀꯅꯤ꯫ ꯑꯋꯥꯡ ꯅꯣꯡꯄꯣꯛꯀꯤ ꯌꯦꯜꯍꯧꯃꯤꯁꯤꯡꯕꯨ ꯂꯥꯛꯁꯤꯟꯗꯨꯅ ꯊꯝꯅꯕ ꯍꯣꯠꯅꯕꯅꯤ, IGꯅ ꯃꯤꯌꯥꯝꯗ ꯑꯄꯤꯜ ꯇꯧꯔꯤ꯫ ꯄꯣꯛꯅꯐꯝ, ꯃꯦꯟꯄꯦꯛꯀꯤ ꯂꯝꯖꯤꯡ ꯃꯈꯥꯗ ꯃꯤꯌꯥꯝꯅ ꯂꯝꯕꯤꯗ ꯊꯣꯛꯇꯨꯅ ꯄ꯭ꯔꯣꯇꯦꯁ ꯇꯧꯈ꯭ꯔꯦ꯫ ꯄꯨꯂꯤꯁꯅ ꯇꯤꯌꯔ ꯒ꯭ꯌꯥꯁ, ꯁ꯭ꯃꯣꯛ ꯕꯣꯝ ꯀꯥꯞꯄꯗ ꯁꯣꯛꯄ ꯌꯥꯎꯔꯦ꯫ ꯀꯥꯡꯂꯨꯞꯀꯤ ꯏꯔꯥꯡ ꯊꯣꯛꯄ ꯌꯥꯕ ꯃꯑꯣꯡꯗ ꯈꯣꯡꯖꯪ ꯆꯪꯁꯤꯟꯕꯤꯒꯅꯨ, ꯄꯨꯂꯤꯁ꯫ ꯄꯥꯔꯇꯤ 11ꯅ ꯃꯅꯤꯄꯨꯔ ꯗꯦꯃꯣꯀ꯭ꯔꯦꯇꯤꯛ ꯑꯦꯂꯥꯌꯟꯁ ꯁꯦꯝꯈ꯭ꯔꯦ, CABꯒꯤ ꯈꯣꯡꯖꯪ ꯆꯪꯁꯤꯟꯅꯕ ꯂꯦꯞꯅꯈ꯭ꯔꯦ꯫ ꯏꯕꯣꯕꯤꯒꯤ ꯇꯤꯝꯅ ꯁꯔꯗ ꯄꯋꯥꯔ ꯎꯅꯗꯨꯅ ꯕꯤꯜꯒꯤ ꯃꯥꯌꯣꯛꯇ ꯂꯦꯞꯄꯤꯅꯕ ꯍꯥꯏꯖꯈ꯭ꯔꯦ꯫ ꯑꯋꯥꯡ ꯅꯣꯡꯄꯣꯛꯀꯤ MPꯁꯤꯡꯅ CAB ꯌꯥꯅꯤꯡꯗꯕ ꯎꯠꯈ꯭ꯔꯦ꯫ ꯍꯨꯌꯦꯟ ꯂꯥꯟꯄꯥꯎ, ꯑꯣꯏꯅꯥꯝ ꯙꯣꯅꯤ, ꯁꯧꯒ꯭ꯔꯥꯛꯄꯝ ꯍꯦꯃꯟꯇꯗ ꯁꯪꯒꯤꯠ ꯅꯥꯇꯛ ꯑꯦꯀꯥꯗꯦꯃꯤ ꯑꯦꯋꯥꯔꯗ ꯄꯤꯈ꯭ꯔꯦ꯫ ꯃꯅꯤꯄꯨꯔ ꯁꯣꯛꯍꯟꯗꯅꯕ ꯀ꯭ꯂꯣꯖ ꯍꯥꯞꯄꯤꯅꯕ ꯇꯛꯁꯤꯜꯂꯤ, ꯆꯤꯐ ꯃꯤꯅꯤꯁꯇꯔ꯫ ꯅꯨꯄꯤ ꯄꯣꯛꯄꯒꯤ ꯆꯥꯡ ꯍꯟꯊꯔꯛꯄꯒꯤ ꯃꯇꯥꯡꯗ ꯁꯦꯟꯇꯔ ꯑꯃꯗꯤ ꯁ꯭ꯇꯦꯠꯁꯤꯡꯗꯒꯤ ꯔꯤꯄꯣꯔꯠ ꯀꯧꯈ꯭ꯔꯦ꯫ ꯂꯦꯐꯇꯤꯅꯦꯟꯠ ꯀꯔꯅꯦꯜ ꯙꯔꯝꯕꯤꯔꯒꯤ ꯀꯦꯁ, ꯄꯤꯇꯤꯁꯅꯔꯅ ꯔꯤꯖꯣꯏꯟꯗꯔ ꯄꯤꯁꯤꯟꯖꯒꯦ ꯍꯥꯏꯕꯗ ꯀꯣꯔꯠꯅ ꯑꯌꯥꯕ ꯄꯤꯈ꯭ꯔꯦ꯫ ꯀꯣꯡꯒ꯭ꯔꯦꯁ ꯂꯦꯖꯤꯁꯂꯦꯆꯔꯁꯤꯡꯅ ꯁꯔꯗ ꯄꯋꯥꯔ ꯎꯅꯈ꯭ꯔꯦ꯫ ꯅꯦꯁꯣ ꯑꯃꯗꯤ ꯑꯦꯝꯁꯨꯅ ꯁꯤꯕ ꯁꯦꯅꯥꯒꯤ ꯂꯨꯆꯤꯡꯕ ꯎꯙꯕ ꯊꯥꯀ꯭ꯔꯦ ꯃꯨꯝꯕꯥꯏꯗ ꯎꯅꯈ꯭ꯔꯦ꯫ ꯅꯍꯥꯔꯣꯜꯒꯤ ꯊꯧꯗꯥꯡ: CABꯅ ꯃꯅꯤꯄꯨꯔꯗ ꯀꯌꯥ ꯌꯥꯝꯅ ꯁꯣꯛꯍꯟꯒꯗꯒꯦ ꯈꯪꯗꯅ ꯃꯤꯌꯥꯝꯅ ꯏꯃꯣꯁꯟꯗ ꯆꯠꯀꯨꯝꯁꯤ꯫ ꯄꯥꯔꯂꯤꯌꯥꯃꯦꯟꯠꯗ ꯄꯥꯁ ꯇꯧꯕ ꯕꯤꯜꯕꯨ ꯚꯥꯔꯠ ꯄꯨꯝꯕꯗ ꯆꯠꯅꯕ ꯌꯥꯔꯣꯏ ꯍꯥꯏꯕꯗꯤ ꯂꯥꯟꯒꯅꯤ, ꯆꯤꯐ ꯃꯤꯅꯤꯁꯇꯔ꯫ ꯁꯤꯕ ꯁꯦꯅꯥꯒꯤ ꯂꯨꯆꯤꯡꯕꯁꯤꯡꯒ ꯅꯣꯔꯊ ꯏꯁꯠꯀꯤ ꯃꯤꯌꯥꯝꯒꯤꯗꯃꯛ ꯂꯦꯞꯀꯅꯤ ꯍꯥꯏꯅ ꯊꯥꯖꯕ ꯄꯤꯔꯛꯈ꯭ꯔꯦ, ꯅꯦꯁꯣ꯫ CAB withdraw ꯇꯧꯗ꯭ꯔꯤꯕ ꯐꯥꯎꯕ ꯃꯅꯤꯄꯨꯔꯒꯤꯗꯃꯛ ꯈꯣꯡꯖꯪ ꯆꯪꯁꯤꯟꯒꯅꯤ, ꯑꯦꯝ ꯇꯣꯝꯕꯤ꯫ CABꯒꯤ ꯃꯥꯌꯣꯛꯇ ꯃꯤꯌꯥꯝꯅ ꯂꯝꯕꯤ ꯇꯪꯈꯥꯏꯗ ꯐꯝꯖꯤꯟꯗꯨꯅ ꯄ꯭ꯔꯣꯇꯦꯁ ꯇꯧꯈ꯭ꯔꯦ꯫ ꯕꯤꯜ ꯋꯤꯗ꯭ꯔꯣ ꯇꯧꯗ꯭ꯔꯤ ꯐꯥꯎꯕ ꯃꯈꯜ ꯃꯈꯥ ꯀꯌꯥꯒꯤ ꯈꯣꯡꯖꯪ ꯆꯪꯁꯤꯟꯒꯅꯤ, ꯗꯤꯂꯤꯞ ꯀꯨꯃꯥꯔ꯫ ꯁꯅꯥ ꯂꯩꯕꯥꯛ: ꯃꯤꯌꯥꯝꯅ ꯂꯝꯕꯤ ꯊꯤꯡꯂꯒ ꯄ꯭ꯔꯣꯇꯦꯁ ꯇꯧꯈ꯭ꯔꯦ꯫ ꯄꯨꯂꯤꯁꯅ ꯇꯤꯌꯔ ꯒ꯭ꯌꯥꯁ ꯁꯦꯜꯁꯤꯡ ꯀꯥꯞꯈ꯭ꯔꯦ꯫ ꯃꯤꯌꯥꯝꯅ ꯄꯨꯂꯤꯁꯇ ꯅꯨꯡ ꯂꯪꯂꯛꯈ꯭ꯔꯦ꯫ ꯂꯝꯗꯦꯡꯗ ꯂꯩꯕ solid waste management plant, waste to energy plant ꯁꯥꯕ ꯂꯣꯏꯔꯦ꯫ ꯆꯥꯡꯌꯦꯡ ꯑꯣꯏꯅ ꯃꯩ ꯄꯨꯊꯣꯛꯄ ꯍꯧꯔꯦ꯫ ꯏꯆꯦꯜ ꯑꯦꯛꯁꯄ꯭ꯔꯦꯁ: ꯆꯤꯐ ꯃꯤꯅꯤꯁꯇꯔꯅ Manipur Khadi and Village Industries Boardꯀꯤ ꯑꯅꯧꯕ ꯇ꯭ꯔꯦꯅꯤꯡ ꯁꯦꯟꯇꯔ ꯁꯪꯒꯥꯈ꯭ꯔꯦ꯫ ꯃꯤꯌꯥꯝꯅ ꯑꯁꯦꯡꯕ ꯈꯪꯗꯅ ꯏꯃꯣꯁꯟ ꯁꯥꯒꯠꯇꯨꯅ ꯍꯦꯟꯖꯤꯟꯕ ꯊꯕꯛ ꯆꯠꯊꯕꯤꯒꯅꯨ꯫ CAB ꯌꯥꯅꯤꯡꯗꯕꯒꯤ ꯈꯣꯜꯂꯥꯎꯅ ꯏꯝꯐꯥꯜ ꯁꯍꯔ ꯄꯨꯝꯅꯤꯟ ꯅꯤꯟꯈ꯭ꯔꯦ꯫ ꯃꯤꯌꯥꯝꯅ ꯂꯝꯕꯤꯗ ꯊꯣꯔꯛꯇꯨꯅ ꯄ꯭ꯔꯣꯇꯦꯁ ꯇꯧꯈ꯭ꯔꯦ꯫ ꯇꯤꯌꯔ ꯒ꯭ꯌꯥꯁ ꯁꯦꯜ ꯀꯥꯞꯈ꯭ꯔꯦ꯫ ꯒꯥꯏꯈꯉꯝꯕꯨ ꯄ꯭ꯔꯁꯤꯗꯦꯟꯠ ꯈꯜꯂꯛꯄꯗ ꯑꯉꯛꯄ ꯄꯣꯛꯅꯔꯤ꯫ ARꯅ ꯃꯩꯅ ꯆꯥꯛꯂꯕ ꯑꯉꯥꯡ ꯀꯟꯈ꯭ꯔꯦ꯫ ꯀꯜꯆꯔꯦꯜ ꯑꯦꯛꯇꯤꯚꯤꯁꯠꯁꯤꯡꯗ ꯒꯚꯔꯅꯔꯅ ꯁ꯭ꯇꯦꯠ ꯀꯂꯥ ꯑꯦꯀꯥꯗꯦꯃꯤ ꯑꯦꯋꯥꯔꯗ ꯄꯤꯈ꯭ꯔꯦ꯫ ꯏꯔꯩꯕꯥꯛ: CAB pass ꯇꯧꯍꯟꯗꯅꯕ ꯅꯦꯁꯣꯅ ꯁꯤꯕ ꯁꯦꯅꯥꯒꯤ ꯂꯨꯆꯤꯡꯕꯁꯤꯡꯗ ꯇꯛꯁꯤꯟꯈ꯭ꯔꯦ꯫ BJP ꯌꯥꯎꯗꯅ NEꯒꯤ MPꯁꯤꯡꯅ ꯄ꯭ꯔꯣꯇꯦꯁ ꯇꯧꯈ꯭ꯔꯦ꯫ CABꯒꯤ ꯃꯥꯌꯣꯛꯇ ꯐꯤꯔꯦꯞ ꯍꯣꯡꯕ ꯂꯩꯇ꯭ꯔꯤ, ꯏꯁꯨ ꯑꯃꯗ ꯏꯃꯣꯁꯟꯗ ꯂꯩꯉꯥꯛꯅ ꯆꯠꯂꯣꯏ, ꯆꯤꯐ ꯃꯤꯅꯤꯁꯇꯔ꯫ ꯁ꯭ꯇꯦꯠ ꯀꯂꯥ ꯑꯦꯀꯥꯗꯦꯃꯤꯒꯤ ꯑꯦꯋꯥꯔꯗꯁꯤꯡ ꯌꯦꯟꯊꯣꯛꯈ꯭ꯔꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛꯀ ꯍꯟꯅ꯫ CAA ꯕꯤꯜꯒꯤ ꯃꯥꯌꯣꯛꯇ ꯃꯤꯌꯥꯝꯅ ꯆꯔꯥ ꯍꯦꯟꯕ ꯌꯥꯎꯅ ꯈꯣꯡꯖꯪ ꯀꯌꯥ ꯆꯪꯁꯤꯜꯂꯤ꯫ ꯃꯍꯩ ꯃꯁꯤꯡꯒꯤ ꯂꯝꯗ ꯑꯍꯦꯟꯕ ꯅꯣꯂꯦꯖ ꯂꯩꯍꯟꯕꯗ ꯑꯣꯖꯥꯁꯤꯡꯒꯤ ꯑꯆꯧꯕ ꯊꯧꯗꯥꯡ ꯂꯩ ꯍꯥꯏꯅ ꯏꯖꯨꯀꯦꯁꯟ ꯃꯤꯅꯤꯁꯇꯔ Th ꯔꯥꯙꯦꯁ꯭ꯌꯥꯝꯅ ꯐꯣꯡꯗꯣꯛꯈ꯭ꯔꯦ꯫ ꯑꯃꯗꯤ ꯃꯤꯇꯣꯞ ꯈꯪꯗꯣꯛꯅꯕ ꯍꯣꯠꯅꯕꯗ ꯑꯁꯥꯝ ꯂꯩꯉꯥꯛꯅ ꯁꯦꯀ꯭ꯌꯨꯔꯤꯇꯤ ꯐꯣꯔꯁꯁꯤꯡꯗ ꯑꯈꯟꯅꯕ ꯗꯤꯚꯥꯏꯁ ꯁꯤꯖꯤꯟꯅꯍꯟꯕ ꯍꯧꯈ꯭ꯔꯦ꯫ ꯍꯧꯖꯤꯛꯀꯤ ꯑꯣꯏꯅꯗꯤ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯇꯥꯏꯝꯁ ꯑꯣꯐ ꯃꯅꯤꯄꯨꯔ ꯅ꯭ꯌꯨꯁ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫